ꯉꯁꯤ ꯃꯅꯤꯄꯨꯔꯒꯤ ꯃꯐꯝ ꯑꯌꯥꯝꯕꯗ ꯁ꯭ꯇꯨꯗꯦꯟꯠ ꯌꯨꯅꯤꯌꯟꯁꯤꯡꯅ ꯆꯪꯁꯤꯟꯈꯤꯕ ꯈꯣꯡꯖꯪ, ꯂꯣꯏꯅꯅ ꯏꯝꯐꯥꯜ ꯃꯌꯣꯜꯗ BT ꯔꯣꯗꯇ ꯏꯃꯥ ꯀꯩꯊꯦꯜꯗ ꯆꯪꯈꯤꯕ ꯈꯣꯡꯖꯪꯁꯤꯡ ꯑꯗꯨꯒꯤ ꯔꯤꯄꯣꯔꯠꯁꯤꯡ ꯃꯌꯥꯝꯗ ꯈꯨꯗꯣꯜ ꯇꯝꯖꯒꯦ꯫ ꯉꯥꯏꯍꯥꯛꯇꯪ ꯃꯤꯠꯌꯦꯡ ꯇꯥꯃꯤꯟꯅꯁꯤ꯫ ꯍꯧꯖꯤꯛ ꯀ꯭ꯋꯥꯀꯩꯊꯦꯜꯒꯤꯗ ꯏꯔꯥꯡ ꯌꯥꯝ ꯆꯥꯎꯅ ꯊꯣꯛꯄ ꯌꯥꯕꯒꯤ ꯐꯤꯕꯝꯗ ꯂꯩꯔꯦ꯫ ꯑꯩꯈꯣꯏ ꯔꯦꯂꯤ ꯆꯠꯄꯁꯦ ꯁ꯭ꯇꯨꯗꯦꯟꯈꯩꯗꯨ ꯀ꯭ꯋꯥꯀꯩꯊꯦꯜꯗꯒꯤꯅ ꯆꯠꯄ ꯌꯥꯔꯣꯏꯅ ꯍꯧꯖꯤꯛ ꯌꯥꯝ ꯏꯔꯥꯡ ꯌꯥꯝ ꯊꯣꯛꯄ ꯌꯥꯕ ꯆꯥꯡꯗꯣ ꯌꯥꯝ ꯋꯥꯡꯅ ꯂꯩꯔꯦ꯫ ꯇꯦꯖꯄꯨꯔ ꯂꯥꯛꯁꯤꯜꯂꯦ, ꯃꯌꯥꯝ ꯂꯥꯛꯁꯤꯜꯂꯦ꯫ ꯄꯣꯠ ꯄꯥꯏꯕ ꯌꯥꯝꯅ꯫ ꯁꯤꯗ ꯑꯩꯈꯣꯏ ꯃꯁꯦꯟ ꯍꯥꯠꯇꯣꯛꯅꯕꯒꯤ ꯐꯤꯕꯝ ꯑꯃ ꯂꯥꯛꯇꯣꯔꯦꯕ꯫ ꯉꯔꯥꯡꯒꯤ ꯀꯩꯅꯣ, ꯀꯩꯁꯥꯝꯄꯥꯠꯀꯤ ꯑꯗꯨꯒꯨꯝꯕ ꯊꯧꯑꯣꯡꯗꯣ ꯇꯧꯍꯟꯒꯨꯝꯁꯤ꯫ ꯏꯆꯥꯁꯤꯡ ꯌꯥꯝꯅ ꯂꯦꯝꯖꯅꯤꯡꯉꯥꯏ ꯑꯣꯏꯔꯕ ꯏꯗꯨꯀꯦꯇꯦꯠ ꯄꯥꯔꯁꯟ ꯉꯥꯛꯇꯅꯤ꯫ ꯑꯗꯨꯅ ꯑꯩꯈꯣꯏ ꯂꯝꯗꯝ ꯑꯁꯤꯗ ꯂꯩꯔꯤꯕ ꯒꯚꯔꯟꯃꯦꯟꯠ ꯍꯥꯏꯕ ꯇꯥꯔꯦ, ꯂꯝꯗꯝ ꯑꯁꯤꯒꯤ ꯑꯣꯏꯅ ꯃꯤꯅꯤꯁꯇꯔ ꯑꯃꯗꯤ ꯇꯣꯉꯥꯟ ꯇꯣꯉꯥꯟꯕ ꯂꯩꯕꯤꯔꯤꯕ MLA ꯃꯤꯅꯤꯁꯇꯔꯁꯤꯡꯅꯁꯨ ꯃꯁꯤ ꯄꯨꯛꯅꯤꯡ ꯆꯪꯁꯤꯟꯕꯤꯌꯨ, ꯃꯁꯤ ꯈꯟꯕꯤꯌꯨ꯫ ꯃꯁꯤ ꯈꯪꯕꯤꯕꯒ ꯂꯣꯏꯅꯅ ꯍꯥꯏꯔꯤꯕ ꯑꯩꯈꯣꯏꯒꯤ ꯗꯤꯃꯥꯟꯁꯦ, ꯑꯩꯈꯣꯏꯅ ꯄꯥꯝꯂꯤꯕꯁꯤꯡ ꯑꯁꯦ ꯃꯁꯤ ꯁꯦꯟꯇ꯭ꯔꯦꯜ ꯌꯧꯅꯕ ꯃꯗꯨꯒꯤ ꯑꯀꯟꯕ ꯑꯦꯛꯁꯟ ꯂꯧꯈꯠꯄꯤꯌꯨ꯫ ꯇꯉꯥꯏ ꯐꯗ꯭ꯔꯒꯗꯤ ꯂꯝꯗꯝ ꯑꯁꯤꯒꯤ MLA ꯃꯤꯅꯤꯁꯇꯔꯁꯤꯡ ꯑꯃꯠꯇ ꯑꯣꯏꯅ ꯄꯨꯟꯁꯤꯟꯕꯤꯔꯀꯥꯟꯗ ꯆꯞ ꯆꯥꯕ ꯐꯤꯔꯦꯞ ꯑꯃ ꯑꯩꯈꯣꯏ ꯂꯝꯗꯝ ꯑꯁꯤ ꯀꯟꯃꯤꯟꯅꯅꯕꯒꯤ ꯃꯗꯨ ꯂꯧꯃꯤꯟꯅꯕ ꯃꯊꯧ ꯇꯥꯔꯦ ꯍꯥꯏꯕ ꯋꯥꯐꯝꯁꯤ ꯃꯦꯗꯤꯌꯥꯗ ꯊꯝꯖꯒꯦ꯫ ꯅꯥꯗꯤ ꯅꯥꯍꯜꯂꯛꯀꯅꯣ, ꯅꯥꯗꯤ ꯅꯥꯍꯟꯕꯤꯔꯛꯀꯅꯣ ꯁꯤꯅꯤ꯫ ꯃꯌꯥꯝ ꯂꯥꯏꯛ, ꯁꯤꯌꯔ ꯇꯧꯕꯤꯌꯨ꯫ ꯒꯣꯚꯔꯅꯔꯗ ꯊꯥꯖꯤꯟꯈ꯭ꯔꯕꯅꯦꯕ꯫ ꯐꯥꯎꯕ, ꯑꯊꯨꯕ ꯃꯇꯝꯗ ꯄꯨꯡ 24 ꯐꯥꯎꯕ ꯃꯅꯨꯡꯗ ꯄꯥꯡꯊꯣꯛꯄꯤꯔꯛꯀꯦ ꯍꯥꯏꯕꯅꯦ꯫ ꯑꯩꯈꯣꯏꯁꯦ ꯉꯔꯥꯡ ꯁꯥꯇ꯭ꯔ ꯃꯌꯥꯝꯁꯦ ꯂꯩꯖꯕꯅꯦ, ꯁ꯭ꯇꯦꯖꯇ ꯆꯞ ꯃꯥꯟꯅꯅ ꯄꯨꯡ ꯍꯧꯖꯤꯛ 2 ꯇꯥꯁꯤꯜꯂꯛꯑꯦ꯫ 2 ꯇꯥꯁꯤꯜꯂꯛꯄꯁꯤꯗ ꯁꯥꯇ꯭ꯔ ꯃꯌꯥꯝ ꯍꯧꯗꯣꯔꯛꯄ ꯅꯥꯏꯗꯅ ꯆꯠꯀꯦ ꯂꯩꯕ ꯈꯣꯡꯆꯠꯅꯦꯕ꯫ ꯑꯩꯈꯣꯏ ꯁꯤꯗ ꯄꯤꯁꯐꯨꯜ ꯆꯠꯆꯕꯅꯦ꯫ ꯃꯌꯥꯝ ꯂꯥꯏꯚ ꯁꯤꯌꯥꯔ ꯇꯧꯕꯤꯌꯨꯀꯣ ꯃꯌꯥꯝ꯫ ꯑꯩꯈꯣꯏꯒꯤ ꯃꯦꯟ ꯇꯥꯔꯒꯦꯠꯇꯤ ꯊꯣꯛꯀꯗꯧꯅꯦꯕ꯫ ꯑꯁꯨꯛ ꯌꯥꯝꯅ ꯁꯤꯔꯕ ꯃꯔꯛꯁꯤꯗ ꯇꯤꯌꯥꯔ ꯒ꯭ꯌꯥꯁꯀꯤꯗꯃꯛꯇ ꯙꯝꯀꯥ ꯇꯧꯔꯤꯕ ꯅꯨꯄꯤꯅꯤ, ꯌꯦꯡꯕꯤꯌꯨ꯫ ꯃꯌꯥꯝ, ꯀꯔꯤꯒꯨꯝꯕ ꯑꯝꯇ ꯍꯥꯏꯖꯒꯦ꯫ ꯑꯩꯈꯣꯏꯒꯤ ꯉꯁꯤꯒꯤ ꯂꯥꯛꯄꯤꯔꯤꯕ ꯑꯩꯈꯣꯏꯒꯤ ꯁꯥꯇ꯭ꯔ ꯄꯨꯝꯅꯃꯛ, ꯑꯩꯈꯣꯏ ꯉꯁꯤ ꯒꯣꯚꯔꯅꯔ ꯎꯅꯕꯒꯤꯗꯃꯛꯇ ꯂꯥꯛꯄꯤꯔꯤꯕ ꯃꯌꯥꯝ, ꯑꯩꯈꯣꯏꯅ ꯃꯦꯃꯣꯔꯦꯟꯗꯝ ꯄꯤꯁꯟꯈꯤꯕꯗꯣ, ꯑꯗꯨꯗ ꯑꯩꯈꯣꯏꯅ ꯀꯔꯤ ꯀꯔꯝꯕ ꯀꯃꯥꯏꯅ ꯂꯩꯔꯦ ꯍꯥꯏꯕꯗꯣ, ꯑꯗꯨꯗꯣ ꯈꯟꯅꯅꯕꯒꯤꯗꯃꯛꯇ ꯑꯩꯈꯣꯏ ꯃꯌꯥꯝ ꯄꯨꯝꯅꯃꯛ ꯂꯥꯛꯄꯤꯔꯤꯅꯤ꯫ ꯑꯗꯨꯕꯨ ꯒꯣꯚꯔꯅꯔꯅ ꯉꯁꯤꯒꯤ ꯃꯥꯒꯤ ꯑꯣꯔꯗꯔꯁꯦ ꯊꯣꯛꯀꯗ꯭ꯔꯥ ꯊꯣꯛꯑꯣꯏꯗ꯭ꯔꯥ ꯍꯥꯏꯕꯁꯦ ꯑꯩꯈꯣꯏ ꯃꯌꯥꯝ ꯆꯃꯝꯅꯩ꯫ ꯑꯩꯈꯣꯏꯒꯤ ꯃꯦꯃꯣꯔꯦꯟꯗꯝꯁꯤꯡꯗꯣ ꯑꯗꯨꯗ ꯉꯁꯤ ꯑꯩꯈꯣꯏꯒꯤ ꯂꯥꯛꯄꯤꯔꯤꯕ ꯑꯩꯈꯣꯏꯒꯤ ꯁꯥꯇ꯭ꯔ ꯑꯃꯗꯤ ꯈꯣꯏꯁꯥꯎꯅꯔꯕ ꯌꯨꯠ ꯃꯌꯥꯝꯒꯤ ꯃꯈꯥ ꯇꯥꯕ ꯑꯦꯛꯁꯟ ꯑꯩꯈꯣꯏ ꯈꯣꯏꯁꯥꯎꯅꯔꯕ ꯌꯨꯠ, ꯏꯃꯥ ꯏꯕꯦꯟ ꯑꯃꯗꯤ ꯌꯥꯏꯐꯔꯦ, ꯌꯥꯏꯐꯔꯦ, ꯏꯃꯥ ꯂꯩꯕꯥꯛꯅ ꯌꯥꯏꯐꯔꯦ꯫ ꯉꯥꯛꯇꯪ ꯒ꯭ꯌꯥꯟ ꯇꯥꯅ ꯁꯦꯇꯜ ꯑꯣꯏꯅ ꯐꯝꯃꯣꯕꯀꯣ꯫ ꯇꯧꯔꯒ ꯑꯄꯨꯅꯕ ꯑꯃꯅ ꯄꯨꯒꯨꯝꯁꯦꯕ꯫ ꯍꯧꯖꯤꯛ ꯒ꯭ꯌꯥꯟ ꯇꯥꯅ ꯇꯧꯁꯦꯕ꯫ ꯁꯤꯗ ꯇꯧꯒꯗꯕꯅꯤ, ꯁꯤ ꯇꯧꯒꯗꯕꯅꯤ, ꯐꯖꯅ ꯍꯥꯏꯔꯒꯦ꯫ ꯐꯝꯃꯣ ꯒ꯭ꯌꯥꯟ ꯇꯥꯅ꯫ ꯅꯠꯇ꯭ꯔꯗꯤ꯫ ꯄ꯭ꯔꯣꯕ꯭ꯂꯦꯝ ꯂꯩꯍꯟꯒꯨꯝꯁꯦꯕ, ꯄ꯭ꯔꯣꯕ꯭ꯂꯦꯝ ꯂꯩꯍꯟꯒꯨꯝꯁꯦꯕ꯫ ꯍꯥꯏꯖꯒꯦ꯫ ꯃꯌꯥꯝ ꯁꯣꯝꯗ ꯇꯥꯕꯤꯌꯨ꯫ ꯃꯤꯅꯤꯠ ꯑꯃꯇ ꯀꯩꯅꯣꯝꯇ ꯍꯥꯏꯖꯒꯦ꯫ ꯑꯩꯈꯣꯏꯅ ꯍꯧꯖꯤꯛ ꯂꯥꯎꯊꯣꯛꯆꯈꯤꯕꯗꯣ, ꯒꯣꯚꯔꯅꯔ ꯎꯅꯕꯒꯤ ꯃꯇꯝ ꯄꯨꯡꯈꯥꯏ ꯍꯥꯏꯕꯗꯣ, ꯄꯨꯡꯈꯥꯏ ꯐꯥꯗꯅ ꯊꯥꯖꯕ ꯄꯤꯔꯦ꯫ ꯑꯩꯈꯣꯏ ꯃꯤ ꯇꯔꯦꯠ ꯆꯪꯗꯣꯔꯦꯕꯀꯣ꯫ ꯑꯩ ꯆꯪꯒꯦ, ꯃꯥ ꯆꯪꯒꯦ꯫ ꯌꯥꯔꯦ, ꯌꯥꯔꯦ, ꯑꯗꯨ ꯌꯥꯔꯦ, ꯌꯥꯅꯕ꯫ ꯑꯗꯨꯒ ꯊꯕꯛ ꯇꯣꯛꯁꯦ꯫ ꯑꯗꯨꯝ ꯍꯥꯟꯅꯗꯒꯤ ꯑꯗꯨꯝ ꯇꯧꯔꯒ ꯂꯥꯛꯑꯣ꯫ ꯉꯥꯏꯕꯒꯤ ꯊꯕꯛ ꯇꯣꯛꯁꯦ꯫ ꯁꯤꯚꯤꯜ ꯋꯥꯔ ꯊꯣꯛꯈꯤꯕ ꯈꯨꯗꯤꯡꯃꯛ ꯈꯨꯗꯛꯇ ꯍꯦꯛꯇꯃꯛ ꯑꯣꯏꯈꯤꯕ ꯅꯠꯇꯦ꯫ ꯃꯗꯣ ꯁ꯭ꯇꯦꯖ 1, ꯁ꯭ꯇꯦꯖ 2, ꯁ꯭ꯇꯦꯖ 3 ꯅꯠꯇ꯭ꯔꯒ ꯂꯥꯁ ꯁ꯭ꯇꯦꯖ ꯍꯥꯏꯅ ꯃꯈꯜ ꯃꯔꯤ ꯊꯣꯛꯅ ꯈꯥꯏꯗꯣꯛꯏ꯫ ꯃꯗꯨꯒꯤ ꯃꯅꯨꯡꯗ ꯍꯧꯖꯤꯛ ꯍꯧꯖꯤꯛ ꯃꯅꯤꯄꯨꯔꯗ ꯐꯥꯔꯁ ꯁ꯭ꯇꯦꯖ ꯑꯃꯁꯨꯡ ꯁꯦꯀꯦꯟ ꯁ꯭ꯇꯦꯖ ꯂꯣꯏꯁꯤꯟꯈꯤꯗꯨꯅ ꯍꯧꯖꯤꯛ ꯊꯥꯔ ꯁ꯭ꯇꯦꯖ ꯆꯪꯕ ꯍꯧꯔꯛꯂꯤꯕꯅꯤ꯫ ꯆꯪꯂꯛꯂꯤꯕ ꯁ꯭ꯇꯦꯖ ꯈꯨꯗꯤꯡꯃꯛꯀꯤ ꯌꯥꯝꯅ ꯊꯨꯕ ꯅꯠꯇ꯭ꯔꯒ ꯇꯞꯄ ꯍꯥꯏꯕꯗꯨꯅ ꯃꯥꯅ ꯃꯥꯅ ꯇꯧꯔꯤꯕ, ꯃꯈꯣꯏꯅ ꯇꯧꯔꯛꯂꯤꯕ ꯊꯕꯛ ꯊꯧꯑꯣꯡ ꯑꯗꯨꯒꯤ ꯃꯈꯥ ꯄꯣꯟꯕꯅꯤ꯫ ꯑꯗꯨꯕꯨ ꯀꯔꯤꯒꯨꯝꯕꯗ ꯊꯥꯔ ꯁ꯭ꯇꯦꯖꯅ ꯍꯦꯛ ꯂꯣꯏꯈꯤꯕꯒꯗꯤ ꯂꯥꯁ ꯁ꯭ꯇꯦꯖ ꯍꯥꯏꯔꯤꯕ ꯑꯁꯤꯗꯤ ꯃꯊꯟꯇ ꯑꯣꯇꯣ ꯑꯣꯏꯅ ꯌꯥꯝꯅ ꯊꯨꯅ ꯂꯥꯛꯆꯕ ꯄꯣꯠꯁꯛ ꯑꯃꯈꯛꯅꯤ꯫ ꯍꯧꯖꯤꯛ ꯃꯅꯤꯄꯨꯔ ꯑꯁꯤꯗ ꯑꯣꯏꯔꯛꯂꯤꯕ ꯐꯤꯕꯝ ꯑꯁꯤ ꯃꯨꯟꯅ ꯌꯦꯡꯂꯨꯔꯕꯗꯤ ꯃꯁꯤꯒꯤ ꯑꯣꯏꯊꯣꯛꯄꯁꯦ ꯁꯨꯡꯁꯣꯏ ꯁꯣꯏꯗꯅꯁꯨ ꯑꯊꯨꯕꯗ ꯂꯥꯛꯂꯒꯅꯤ ꯍꯥꯏꯕꯒꯤ ꯊꯥꯖꯕ ꯆꯥꯎꯅ ꯂꯩꯔꯦ꯫ चाहती है, खोल के बताओ। अगर मिटना चाहती है तो खोल के बताओ। हम पर ताकत है, हम पर खुद पर लड़ने का आदत है। हमारी ये जो गवर्नमेंट जो हम नहीं चाहिए, आपका रूल, आपका रूल हम नहीं चाहिए। ये डिवाइन रूल है। आप किसी नजर में देख रही हो मणिपुर को? कौन सी नजर में देख रही हो? बताओ नरेंद्र मोदी, ये यूनियन मिनिस्टर, क्या कर रही हो? ꯍꯧꯖꯤꯛ ꯂꯩꯔꯤꯕ ꯀꯟꯗꯤꯁꯟ ꯃꯌꯥꯝꯁꯦ ꯑꯦꯄ꯭ꯂꯥꯏ ꯇꯧꯔꯒ ꯒꯣꯚꯔꯅꯔꯅꯁꯨ ꯍꯥꯏꯕꯤꯔꯛꯄꯁꯦ, ꯄꯣꯖꯤꯇꯤꯚ ꯔꯦꯁꯄꯣꯟꯁꯁꯦ ꯑꯩꯒꯤ ꯁꯥꯏꯠꯇꯒꯤꯗꯤ ꯁꯣꯏꯗꯅ ꯈꯔꯅꯤꯁꯤꯒꯤ ꯃꯅꯨꯡꯗ ꯇꯥꯕ ꯐꯪꯉꯒꯅꯤ꯫ ꯑꯩꯈꯣꯏꯅ ꯌꯥꯝ ꯃꯦꯟꯂꯤ ꯏꯟꯁꯤꯁ ꯇꯧꯔꯝꯕꯁꯦ ꯄꯣꯏꯟ ꯅꯝꯕꯔ 5 ꯑꯣꯏꯕ ꯃꯥꯜꯂꯦ꯫ ꯀꯨꯀꯤ-ꯖꯣꯒꯤ MLA 10ꯁꯦ ꯌꯥꯎꯗꯕꯤꯗ ꯑꯩꯈꯣꯏꯒꯤ ꯅꯥꯒꯥꯒꯤ ꯂꯩꯕꯤꯔꯤꯕ MLA, ꯃꯩꯇꯩꯒꯤ ꯂꯩꯕꯤꯔꯤꯕ MLA, Meitei ꯄꯥꯉꯜꯒꯤ ꯂꯩꯕꯤꯔꯤꯕ ꯄꯨꯂꯞ ꯀꯧꯔꯒ 50 MLAꯁꯤꯒꯤ ꯐꯥꯏꯅꯦꯜ ꯁ꯭ꯇꯦꯟ ꯑꯃ, ꯅꯣꯏꯅ ꯀꯔꯤ ꯁ꯭ꯇꯦꯟ ꯂꯧꯔꯤꯒꯦ ꯍꯥꯏꯕꯁꯦ ꯇꯧꯕꯤꯔꯣ, ꯑꯣꯅꯔꯦꯕꯜ ꯒꯚꯔꯅꯔꯒꯤ ꯁꯥꯏꯠꯇꯒꯤ ꯇꯧꯕꯤꯔꯣ꯫ ꯑꯗꯨꯒ ꯀꯔꯤꯅꯣ ꯑꯩꯈꯣꯏ ꯍꯧꯖꯤꯛ ꯃꯅꯤꯄꯨꯔꯗ ꯊꯣꯛꯏꯕ ꯄꯣꯠꯁꯦ ꯁ꯭ꯇꯦꯟ ꯑꯃꯗꯤ ꯂꯧꯕꯤꯌꯣ ꯍꯥꯏꯕ ꯀꯥꯟꯗ ꯒꯚꯔꯅꯔꯅ ꯑꯗꯨꯗꯤ ꯑꯩ ꯊꯨꯅ ꯌꯥꯡꯅ MLA 50ꯁꯦ ꯑꯩ ꯀꯧꯔꯀꯥꯟꯗ ꯃꯣꯏꯒꯤ ꯐꯥꯏꯅꯦꯜ ꯁ꯭ꯇꯦꯟ ꯁꯤꯃꯗꯤ ꯑꯩ ꯈꯪꯅꯅꯕ ꯁꯣꯏꯗꯅꯃꯛꯀꯤ ꯅꯣꯏꯗ ꯑꯦꯁꯨꯔꯦꯟꯁ ꯑꯗꯨꯃꯗꯤ ꯑꯣꯅꯔꯦꯕꯜ ꯒꯚꯔꯅꯔꯒꯤ ꯁꯥꯏꯠꯇꯒꯤ ꯄꯤꯔꯛꯑꯦ꯫ ꯑꯗꯨꯒ ꯑꯩꯈꯣꯏꯒꯤ ꯁꯥꯏꯠꯇꯒꯤꯁꯨ ꯑꯩꯈꯣꯏꯅ ꯁꯦꯡꯗꯣꯛꯆꯔꯝꯕꯁꯦ, ꯉꯔꯥꯡꯗꯒꯤꯁꯨ ꯔꯨꯃꯔꯁ ꯃꯌꯥꯝ ꯂꯩꯔꯤ, ꯁꯥꯇ꯭ꯔꯁꯤꯡꯁꯤꯅ ꯑꯁꯨꯛ ꯋꯥꯅ ꯗ꯭ꯔꯦꯁ ꯁꯦꯠꯂꯒ ꯑꯍꯤꯡ ꯌꯥꯔꯦꯛꯇꯅ ꯃꯐꯤ ꯃꯔꯣꯟ ꯍꯣꯡꯕ ꯁꯪꯗꯅ ꯏꯃꯥ ꯀꯩꯊꯦꯜꯗ ꯇꯨꯝꯕꯁꯤꯕꯨ ꯄꯣꯂꯤꯇꯤꯀꯦꯜ ꯄꯥꯔꯇꯤ ꯃꯌꯥꯝ, ꯍꯥꯏꯗꯤ ꯑꯃꯁꯨ ꯑꯣꯏꯁꯅꯨ, ꯑꯃꯁꯨ ꯑꯣꯏꯁꯅꯨ, ꯆꯪꯉ ꯆꯪꯉꯒ ꯃꯁꯤ ꯄꯣꯂꯤꯇꯤꯀꯦꯜ ꯃꯥꯏꯂꯦꯖ ꯂꯧꯅꯅꯕ ꯇꯧꯔꯛꯄ ꯊꯧꯔꯝꯁꯦ ꯑꯁꯤꯃꯗꯤ ꯑꯩꯈꯣꯏ ꯇꯁꯦꯡꯅ ꯌꯥꯅꯤꯡꯗꯦ꯫ ꯇꯧꯁꯨ ꯇꯧꯕꯤꯔꯛꯀꯅꯨ, ꯑꯦꯅꯤ ꯄꯥꯔꯇꯤ ꯑꯣꯏꯁꯅꯨ, ꯆꯪꯕꯤꯔꯛꯀꯅꯨ꯫ ꯁꯥꯇ꯭ꯔꯅ ꯏꯆꯝ ꯆꯝꯅ ꯑꯩꯈꯣꯏꯒꯤ ꯊꯃꯣꯏꯗꯒꯤ ꯊꯣꯛꯂꯛꯄ, ꯊꯃꯣꯏꯗꯒꯤ ꯏꯐꯨꯠ ꯑꯣꯏꯅ ꯊꯣꯛꯂꯛꯑꯒ ꯇꯧꯖꯔꯤꯕ ꯑꯩꯈꯣꯏꯒꯤ ꯏꯟꯇꯦꯟꯁꯟꯁꯦ ꯁꯤꯗꯤ ꯃꯥꯏ ꯄꯥꯛꯍꯟꯁꯦ꯫ ꯁꯥꯇ꯭ꯔꯅ ꯑꯦꯖꯤꯇꯦꯁꯟ ꯇꯧꯔꯛꯄꯗ ꯃꯥꯏ ꯄꯥꯛꯈꯤꯗꯕ ꯂꯩꯇꯕꯅꯤ꯫ ꯁꯣꯏꯗꯅꯁꯨ ꯍꯟꯗꯛꯀꯤꯁꯦ ꯑꯩꯈꯣꯏ ꯃꯥꯏ ꯄꯥꯛꯀꯅꯤ ꯍꯥꯏꯕ ꯂꯩ꯫